ꯔꯤꯝꯁꯇ ꯑꯉꯥꯡ ꯎꯅꯕꯗ ꯂꯩꯈꯤꯗꯕꯒꯤ ꯃꯇꯥꯡꯗ ꯏꯔꯥꯡ ꯊꯣꯛꯄꯒꯤ, ꯉꯁꯤ ꯉꯔꯥꯡꯗꯒꯤ ꯌꯥꯝ ꯀꯟꯅ ꯊꯣꯛꯂꯤꯕ ꯊꯧꯗꯣꯛꯁꯤꯒꯤ ꯃꯇꯥꯡꯗ ꯔꯤꯝꯁꯀꯤ ꯑꯦꯗꯃꯤꯅꯤꯁꯇ꯭ꯔꯦꯁꯟꯒꯤ ꯁꯥꯏꯠꯇꯒꯤ ꯋꯥꯐꯝ ꯈꯔ ꯊꯝꯖꯒꯦ꯫ ꯑꯍꯥꯟꯕꯃꯛꯇꯗ ꯑꯩꯈꯣꯏꯅ ꯔꯤꯝꯁꯀꯤ ꯑꯦꯗꯃꯤꯅꯤꯁꯇ꯭ꯔꯦꯁꯟ, ꯍꯣꯁꯄꯤꯇꯥꯜꯅ ꯂꯩꯈꯤꯗꯕꯒꯤ ꯏꯃꯨꯡ ꯃꯅꯨꯡꯒꯤ ꯑꯋꯥꯕꯗ ꯁꯔꯨꯛ ꯌꯥꯖꯔꯤ꯫ ꯑꯣꯜꯔꯦꯗꯤ ꯑꯩꯈꯣꯏꯅ ꯈꯕꯔꯗ, ꯃꯦꯗꯤꯌꯥꯗ ꯍꯥꯞꯆꯈ꯭ꯔꯦ꯫ ꯃꯇꯨꯡ ꯇꯥꯔꯛꯄꯗ ꯑꯩꯈꯣꯏꯒꯤ ꯄ꯭ꯔꯖꯥꯒꯤ ꯇꯨꯝꯕ ꯆꯥꯕ ꯈꯪꯗꯅ ꯗꯣꯛꯇꯔ, ꯇ꯭ꯔꯤꯠꯃꯦꯟ ꯄꯤꯕꯤꯔꯤꯕꯁꯤꯡꯗ ꯑꯩꯈꯣꯏꯒꯤ ꯑꯦꯇꯦꯛ ꯇꯧꯔꯛꯄꯗꯒꯤ, ꯑꯦꯁꯣꯜꯠ ꯇꯧꯔꯛꯄꯗꯒꯤ ꯑꯩꯈꯣꯏꯒꯤ ꯗꯣꯛꯇꯔꯁꯤꯡꯅꯁꯨ ꯔꯤꯝꯁꯀꯤ ꯁꯔꯚꯤꯁꯦꯁ ꯂꯦꯞꯈ꯭ꯔꯦ꯫ ꯃꯇꯥꯡꯁꯤꯗ ꯑꯩꯈꯣꯏꯅ ꯊꯝꯖꯅꯤꯡꯉꯤꯁꯤ, ꯑꯩꯈꯣꯏꯒꯤ ꯔꯤꯝꯁꯀꯤ ꯑꯦꯗꯃꯤꯅꯤꯁꯇ꯭ꯔꯦꯁꯟꯅ ꯑꯩꯈꯣꯏꯒꯤ ꯁꯦꯅꯤꯌꯔ ꯗꯣꯛꯇꯔ ꯑꯃꯗ ꯑꯦꯁꯣꯜꯠ ꯇꯧꯕꯁꯤ ꯌꯥꯝ ꯁ꯭ꯇ꯭ꯔꯣꯡꯂꯤ ꯀꯟꯗꯦꯝ ꯇꯧꯖꯩ꯫ ꯑꯗꯨꯒ ꯑꯩꯈꯣꯏꯒꯤ ꯂꯩꯔꯤꯕ ꯑꯩꯈꯣꯏꯒꯤ MS, ꯑꯩꯈꯣꯏꯒꯤ ꯍꯣꯁꯄꯤꯇꯥꯜꯒꯤ ꯍꯦꯗ ꯑꯃꯗ ꯑꯦꯇꯦꯛ ꯇꯧꯅꯕ ꯍꯣꯠꯅꯈꯤꯕ, ꯃꯥꯒꯤ ꯑꯣꯐꯤꯁꯇ ꯑꯩꯈꯣꯏ ꯚꯦꯟꯗꯂꯥꯏꯁ ꯇꯧꯕꯁꯨ ꯑꯩꯈꯣꯏ ꯌꯥꯝ ꯁ꯭ꯇ꯭ꯔꯣꯡꯂꯤ ꯀꯟꯗꯦꯝ ꯇꯧꯖꯩ꯫ ꯑꯗꯨꯒ ꯑꯩꯈꯣꯏꯅ ꯃꯇꯨꯡ ꯑꯩꯈꯣꯏꯒꯤ ꯂꯤꯒꯦꯜ ꯑꯦꯛꯁꯟ ꯂꯧꯈꯠꯅꯕꯁꯨ ꯑꯩꯈꯣꯏꯒꯤ ꯄꯨꯂꯤꯁꯇ ꯊꯝꯖꯈ꯭ꯔꯦ꯫ ꯃꯇꯥꯡꯁꯤꯗ ꯑꯦꯖ ꯑꯦ ꯑꯦꯗꯃꯤꯅꯤꯁꯇ꯭ꯔꯦꯇꯔ ꯑꯩꯈꯣꯏꯒꯤ ꯔꯤꯝꯁꯀꯤ ꯃꯥꯏꯀꯩꯗꯒꯤ ꯃꯌꯥꯝꯗ ꯑꯄꯤꯜ ꯇꯧꯖꯅꯤꯡꯉꯤꯁꯤ, ꯑꯩꯈꯣꯏꯒꯤ ꯁꯤꯒꯨꯝꯕ ꯏꯟꯁꯤꯗꯦꯟꯠ ꯑꯃ ꯊꯣꯛꯄꯁꯤꯗ ꯑꯩꯈꯣꯏꯒꯤ ꯏꯟꯇꯔꯅꯦꯜ ꯏꯟꯀ꯭ꯋꯥꯔꯤ ꯑꯃ ꯆꯠꯊꯔꯕ ꯃꯇꯨꯡꯗ ꯁ꯭ꯇꯦꯠꯀꯤꯁꯨ ꯑꯣꯏꯅ ꯃꯗꯨꯒꯤ ꯁ꯭ꯇꯦꯠ ꯂꯦꯚꯦꯜꯒꯤ ꯏꯟꯀ꯭ꯋꯥꯔꯤ ꯑꯃ ꯇꯧꯔꯒ, ꯃꯗꯨꯗ ꯄꯣꯁꯃꯣꯔꯇꯦꯝ ꯇꯧꯔꯕ ꯃꯇꯨꯡꯗ ꯂꯦꯞꯁꯦꯁ ꯂꯩꯔꯒꯗꯤ ꯑꯩꯈꯣꯏ ꯃꯗꯨ ꯃꯇꯨꯡ ꯇꯥꯕ ꯂꯣꯒꯤ ꯄ꯭ꯔꯣꯁꯦꯁ ꯂꯩ꯫ ꯑꯗꯨꯒ ꯑꯩꯈꯣꯏꯒꯤ ꯗꯣꯛꯇꯔꯁꯤꯡꯕꯨ ꯁꯁꯄꯦꯟ ꯇꯧꯕꯗꯒꯤ, ꯑꯗꯨꯒ ꯃꯥꯒꯤ ꯃꯔꯥꯜ ꯂꯩꯔꯝꯃꯒꯗꯤ ꯑꯗꯨꯝ ꯃꯥꯒꯤ ꯁꯔꯚꯤꯁꯦꯁꯀꯤ ꯃꯇꯨꯡ ꯏꯟꯅ, ꯔꯨꯜꯒꯤ ꯃꯇꯨꯡ ꯏꯟꯅ ꯑꯗꯨꯝ ꯑꯦꯛꯁꯟꯁꯤ ꯑꯩꯈꯣꯏꯅ ꯆꯠꯊꯖꯩ꯫ ꯑꯗꯨꯅ ꯑꯩꯈꯣꯏꯅ ꯑꯦꯗꯃꯤꯅꯤꯁꯇ꯭ꯔꯦꯁꯟꯅ ꯑꯩꯈꯣꯏꯒꯤ ꯗꯣꯛꯇꯔꯁꯤꯡꯁꯤꯒꯤ ꯀꯔꯤꯃꯠꯇ ꯀꯚꯔ ꯑꯞ ꯇꯧꯕ, ꯃꯣꯏꯕꯨ ꯉꯥꯛꯊꯣꯛꯅꯕ ꯅꯠꯇ꯭ꯔꯒ ꯃꯣꯏꯕꯨ ꯑꯩꯈꯣꯏꯅ ꯀꯣꯚꯔ ꯑꯞ ꯇꯧꯕꯒꯤ ꯀ꯭ꯋꯦꯁꯆꯟ ꯑꯃꯠꯇ ꯂꯩꯇꯦ꯫ ꯁꯤ ꯑꯩꯈꯣꯏꯒꯤ ꯔꯨꯜꯅꯤ꯫ ꯑꯗꯨꯗ ꯄ꯭ꯔꯖꯥꯅ ꯑꯩꯈꯣꯏꯒꯤ ꯁꯣꯁꯤꯌꯦꯜ ꯃꯦꯗꯤꯌꯥꯗ ꯑꯩꯈꯣꯏꯒꯤ ꯏꯟꯁꯇꯤꯇ꯭ꯌꯨꯠꯄꯨ ꯌꯥꯝꯅ ꯑꯩꯈꯣꯏꯒꯤ ꯐꯠꯇꯕ ꯃꯑꯣꯡꯗ ꯁꯟꯗꯣꯛꯄꯗꯨꯁꯨ ꯃꯌꯥꯝ ꯇꯧꯕꯤꯗꯅꯕ ꯑꯄꯤꯜ ꯇꯧꯖꯔꯤ꯫ ꯑꯩꯈꯣꯏ ꯔꯤꯝꯁ, ꯑꯩꯈꯣꯏꯒꯤ ꯃꯅꯤꯄꯨꯔꯒꯤ ꯁꯔꯚꯤꯁꯇ ꯆꯥꯎꯅ ꯀꯃꯤꯠ ꯇꯧꯔꯒ ꯃꯈꯜ ꯃꯈꯥ ꯑꯌꯥꯝꯕ ꯂꯦꯇꯦꯁ ꯇ꯭ꯔꯤꯠꯃꯦꯟ, ꯏꯀ꯭ꯋꯤꯞꯃꯦꯟ ꯃꯌꯥꯝ ꯄꯨꯔꯛꯑꯒ ꯄ꯭ꯔꯖꯥꯒꯤ ꯁꯦꯕꯥ ꯇꯧꯅꯕ ꯍꯣꯠꯅꯖꯕꯅꯤ꯫ ꯇꯧꯕꯇꯕꯨ 100% ꯑꯩꯈꯣꯏ ꯂꯥꯏ ꯅꯠꯇꯕꯅꯤꯅ, ꯃꯇꯝ ꯃꯇꯝꯒꯤ ꯏꯟꯁꯤꯗꯦꯟ ꯈꯔ ꯊꯣꯛꯄ ꯅꯠꯇꯅ ꯑꯌꯥꯝꯕ ꯁꯔꯚꯤꯁ ꯑꯩꯈꯣꯏ ꯃꯌꯥꯝꯒꯤ ꯁꯦꯇꯤꯁꯐꯦꯛꯁꯟ ꯌꯧꯅꯕ ꯍꯣꯠꯅꯖꯩ꯫ ꯇꯧꯕꯇꯕꯨ ꯑꯩꯈꯣꯏ ꯃꯇꯝ ꯃꯇꯝꯒꯤ ꯑꯣꯚꯔ ꯕꯔꯗꯟ ꯇꯧꯕ, ꯍꯟꯗꯛꯇꯕꯨ ꯐ꯭ꯂꯠꯇ ꯑꯩꯈꯣꯏꯒꯤ ꯖꯦꯅꯤꯝꯁ ꯊꯤꯡꯈꯤꯕꯗꯒꯤ ꯑꯩꯈꯣꯏ ꯔꯤꯝꯁꯇ ꯌꯥꯝ ꯆꯥꯎꯅ ꯑꯩꯈꯣꯏꯒꯤ ꯄꯦꯁꯦꯟꯒꯤ ꯂꯣꯗ ꯂꯩꯖꯩ꯫ ꯑꯗꯨꯒ ꯃꯗꯨꯐꯥꯎ ꯑꯩꯈꯣꯏꯅ ꯉꯝꯅꯕ ꯑꯩꯈꯣꯏꯒꯤ ꯕꯦꯁ ꯂꯦꯚꯦꯜꯗ ꯍꯣꯠꯅꯖꯩ꯫ ꯃꯇꯥꯡ ꯑꯁꯤ ꯑꯩꯅ ꯂꯧꯖꯔꯒ ꯑꯩꯈꯣꯏ ꯄꯕ꯭ꯂꯤꯛꯇ ꯑꯄꯤꯜ ꯇꯧꯖꯅꯤꯡꯉꯤꯁꯤ, ꯔꯤꯝꯁꯀꯤ ꯍꯧꯖꯤꯛ ꯁꯔꯚꯤꯁ ꯂꯦꯞꯄꯤꯕꯁꯦ ꯑꯩꯈꯣꯏ ꯌꯥꯝ ꯊꯨꯅ ꯑꯩꯈꯣꯏꯒꯤ ꯔꯤꯖꯨꯝ ꯇꯧꯅꯕ ꯑꯩꯈꯣꯏꯒꯤ ꯐꯦꯀꯜꯇꯤ ꯁ꯭ꯇꯨꯗꯦꯟ ꯌꯨꯅꯤꯌꯟꯗꯁꯨ ꯑꯩꯈꯣꯏꯅ ꯑꯄꯤꯜ ꯇꯧꯖꯔꯤ꯫ ꯑꯗꯨ ꯌꯥꯝ ꯊꯨꯅ ꯑꯩꯈꯣꯏꯒꯤ ꯌꯥꯅꯕ ꯄꯨꯔꯛꯑꯒ ꯁꯔꯚꯤꯁꯁꯤ ꯍꯧꯔꯛꯀꯅꯤ ꯍꯥꯏꯕꯒꯤ ꯊꯥꯖꯕ ꯊꯝꯖꯔꯤ꯫ ꯑꯗꯨꯒ ꯄ꯭ꯔꯖꯥꯅꯁꯨ ꯑꯩꯈꯣꯏꯒꯤ ꯔꯤꯝꯁꯀꯤ ꯃꯇꯥꯡꯗ ꯑꯩꯈꯣꯏꯒꯤ ꯑꯟꯐꯥꯎꯟꯗꯦꯗ ꯑꯣꯏꯕ, ꯑꯩꯈꯣꯏꯒꯤ ꯄ꯭ꯔꯨꯐ ꯂꯩꯇꯕ ꯑꯦꯂꯤꯒꯦꯁꯟ ꯇꯧꯕꯤꯗꯅꯕ ꯑꯩꯈꯣꯏ ꯑꯄꯤꯜ ꯇꯧꯖꯔꯤ꯫ ꯑꯗꯨꯒ ꯔꯤꯝꯁꯀꯤ ꯗꯣꯛꯇꯔ ꯑꯗꯒꯤ ꯔꯤꯝꯁꯀꯤ ꯄ꯭ꯔꯣꯄꯔꯇꯤꯗ ꯑꯩꯈꯣꯏꯒꯤ ꯑꯦꯇꯦꯛ ꯇꯧꯕꯤꯗꯅꯕ ꯑꯩꯈꯣꯏ ꯑꯄꯤꯜ ꯇꯧꯖꯔꯤ꯫ ꯃꯇꯨꯡ ꯇꯥꯔꯛꯄꯗ ꯑꯩꯈꯣꯏꯒꯤ ꯔꯤꯝꯁꯅ ꯄꯕ꯭ꯂꯤꯛꯀꯤ ꯁꯔꯚꯤꯁ ꯑꯗꯨꯝ ꯂꯦꯞꯇꯅ ꯆꯠꯊꯖꯈꯤꯒꯅꯤ꯫ ꯑꯗꯨꯒ ꯃꯈꯜ ꯃꯈꯥ ꯑꯌꯥꯝꯕ ꯏꯝꯄ꯭ꯔꯨꯚꯃꯦꯟ ꯂꯩꯅꯕ ꯑꯗꯨꯝ ꯍꯣꯠꯅꯖꯈꯤꯒꯅꯤ꯫ Thank you.